ꯅꯦꯁꯅꯦꯜ ꯍꯥꯏꯋꯦ ꯏꯝꯐꯥꯜ ꯖꯤꯔꯤꯕꯥꯝ ꯂꯝꯕꯤꯗ ꯂꯣꯅ ꯌꯥꯗꯕ ꯃꯑꯣꯡꯗ ꯇꯦꯛꯁ ꯂꯧꯔꯤꯕ ꯑꯁꯤꯒꯤ ꯃꯥꯌꯣꯛꯇ ꯊꯥ ꯑꯁꯤꯒꯤ 1ꯗꯒꯤ ꯍꯧꯔꯒ Manipur Petroleum Product Transporters Fraternityꯅ diesel ꯑꯃꯁꯨꯡ ꯄꯦꯇ꯭ꯔꯣꯜ ꯗꯤꯂꯔ ꯑꯃꯗꯤ LPG ꯗꯤꯁꯇ꯭ꯔꯤꯕ꯭ꯌꯨꯇꯔꯁꯤꯡꯒ ꯈꯨꯠꯁꯝꯅꯔꯒ ꯁ꯭ꯇꯤꯌꯔꯤꯡ ꯄꯥꯏꯕ ꯂꯦꯞꯈꯤꯕꯗꯒꯤ ꯄꯦꯇ꯭ꯔꯣꯜ ꯄꯝꯞꯁꯤꯡꯗ ꯄꯦꯇ꯭ꯔꯣꯜ, ꯗꯤꯖꯜ ꯑꯃꯗꯤ LPGꯁꯤꯡ ꯐꯪꯗꯕ ꯃꯥꯌꯣꯛꯅꯔꯦ꯫ ꯊꯥꯎ ꯐꯪꯗꯕꯅ ꯃꯔꯝ ꯑꯣꯏꯔꯒ ꯄꯦꯇ꯭ꯔꯣꯜ ꯄꯝꯞꯁꯤꯡꯗ ꯃꯤꯌꯥꯝ ꯀ꯭ꯌꯨ ꯁꯥꯡꯅ ꯂꯦꯞꯅꯈꯤ ꯑꯃꯗꯤ ꯄꯦꯇ꯭ꯔꯣꯜ ꯄꯝꯞ ꯑꯌꯥꯝꯕꯁꯨ ꯊꯣꯡ ꯂꯣꯟꯅꯈꯤ꯫ ꯅꯤꯡꯁꯤꯡꯕ ꯌꯥꯕꯗꯤ ꯆꯍꯤ ꯑꯁꯤꯒꯤ ꯖꯨꯂꯥꯏ 11ꯗ ꯄꯦꯇ꯭ꯔꯣꯂꯤꯌꯝ ꯑꯦꯟꯗ ꯅꯦꯆꯔꯦꯜ ꯒ꯭ꯌꯥꯁ ꯑꯃꯗꯤ ꯔꯣꯗ ꯇ꯭ꯔꯥꯟꯁꯄꯣꯔꯠ ꯑꯦꯟꯗ ꯍꯥꯏꯋꯦꯒꯤ ꯌꯨꯅꯤꯌꯟ ꯃꯤꯅꯤꯁꯇꯔ, ꯃꯅꯤꯄꯨꯔꯒꯤ ꯆꯤꯐ ꯃꯤꯅꯤꯁꯇꯔ ꯑꯃꯗꯤ ꯃꯅꯤꯄꯨꯔꯒꯤ ꯂꯩꯉꯥꯛꯀꯤ ꯃꯀꯣꯛ ꯊꯣꯡꯕ ꯑꯣꯐꯤꯁꯤꯌꯦꯜꯁꯤꯡꯗ Manipur Petroleum Product Transporters Fraternity, diesel and petrol dealer ꯑꯃꯗꯤ LPG ꯗꯤꯁꯇ꯭ꯔꯤꯕ꯭ꯌꯨꯇꯔꯁꯤꯡꯅ ꯃꯦꯃꯣꯔꯦꯟꯗꯝ ꯑꯃꯁꯨ ꯄꯤꯁꯤꯟꯕ ꯂꯩꯈ꯭ꯔꯕꯅꯤ꯫ ꯅꯦꯁꯅꯦꯜ ꯍꯥꯏꯋꯦ ꯅꯝꯕꯔ 37ꯗ ꯈꯨꯠꯂꯥꯏ ꯄꯥꯏꯕꯁꯤꯡꯗ ꯕꯦꯁ ꯇꯧꯕ ꯃꯤꯂꯤꯇꯦꯟꯠꯁꯤꯡꯅ ꯊꯥ ꯑꯃꯗ ꯄꯦꯇ꯭ꯔꯣꯜ, ꯗꯤꯖꯜ ꯑꯃꯗꯤ LPG ꯄꯨꯕ ꯒꯥꯔꯤꯁꯤꯡꯗꯒꯤ ꯂꯨꯄꯥ ꯀꯔꯣꯔ 1, ꯂꯨꯄꯥ ꯀꯔꯣꯔ 2ꯒꯤ ꯆꯥꯡꯗ ꯂꯧꯔꯤ꯫ ꯑꯗꯨꯒ ꯄꯦꯇ꯭ꯔꯣꯂꯤꯌꯝ ꯄ꯭ꯔꯗꯛ ꯄꯨꯕ ꯒꯥꯔꯤ ꯈꯛꯇꯗꯒꯤ ꯆꯍꯤ ꯑꯃꯗ ꯂꯨꯄꯥ ꯀꯔꯣꯔ 22 ꯔꯣꯝꯒꯤ ꯆꯥꯡꯗ ꯑꯥꯏꯟꯅ ꯌꯥꯗꯕ ꯇꯦꯛꯁ ꯂꯧꯔꯤ꯫ ꯍꯤꯔꯝ ꯑꯁꯤꯒꯤ ꯃꯇꯥꯡꯗ ꯅꯝꯕꯣꯜ ꯀꯛꯌꯥꯏꯗ ꯂꯩꯕꯤ ꯄꯥꯎꯅꯝ ꯂꯣꯏꯗꯥꯡꯅ SKTV ꯅ꯭ꯌꯨꯁꯇ ꯐꯣꯡꯗꯣꯔꯛꯈꯤꯕꯗ, ꯅꯦꯁꯅꯦꯜ ꯍꯥꯏꯋꯦꯁꯤꯡꯗ ꯇꯣꯏꯅ ꯏꯀꯣꯅꯣꯃꯤꯛ ꯕ꯭ꯂꯣꯀꯦꯠ ꯇꯧꯕ ꯑꯃꯗꯤ ꯈꯨꯠꯂꯥꯏ ꯄꯥꯏꯕꯁꯤꯡꯅ ꯂꯝꯕꯤꯗ ꯑꯆꯧꯕ ꯁꯦꯜ ꯈꯥꯏꯕ ꯑꯃꯗꯤ ꯅꯣꯡꯃꯗ ꯆꯪꯗꯕ ꯌꯥꯗ꯭ꯔꯕ ꯄꯣꯠꯂꯝꯁꯤꯡ ꯄꯨꯁꯤꯜꯂꯛꯂꯤꯕ ꯒꯥꯔꯤ ꯗ꯭ꯔꯥꯏꯚꯔꯁꯤꯡꯗ ꯑꯀꯤ ꯑꯈꯪ ꯄꯤꯕ ꯑꯃꯗꯤ ꯑꯁꯣꯛ ꯑꯄꯟ ꯅꯪꯍꯟꯕꯒꯤ ꯊꯧꯑꯣꯡ ꯑꯁꯤ ꯌꯥꯅꯤꯡꯗꯦ꯫ ꯍꯧꯖꯤꯛ ꯄꯦꯇ꯭ꯔꯣꯜ ꯑꯃꯗꯤ ꯗꯤꯖꯜ ꯐꯪꯗꯕꯗꯒꯤ ꯄꯦꯇ꯭ꯔꯣꯜ ꯄꯝꯞ ꯑꯌꯥꯝꯕ ꯊꯣꯡ ꯂꯣꯟꯅꯈꯤꯕꯗꯒꯤ ꯃꯤꯌꯥꯝꯅ ꯀ꯭ꯌꯨꯗ ꯂꯦꯞꯇꯨꯅ ꯒꯥꯔꯤ ꯊꯥꯎ ꯍꯥꯞꯅꯕ ꯍꯣꯠꯅꯔꯤ꯫ ꯂꯩꯉꯥꯛꯅ ꯃꯤꯌꯥꯝꯒꯤ ꯑꯋꯥꯕꯁꯤ ꯌꯦꯡꯕꯤꯗꯨꯅ ꯄꯦꯇ꯭ꯔꯣꯜ ꯑꯃꯗꯤ ꯗꯤꯖꯜ ꯐꯪꯍꯟꯕꯤꯌꯨ ꯍꯥꯏꯈꯤ꯫ ꯁꯨꯃꯥꯏꯅ ꯂꯝꯕꯤꯗ ꯊꯥꯎ ꯐꯪꯗꯗꯅ ꯃꯌꯥꯝ ꯀ꯭ꯌꯨ ꯂꯦꯞꯇꯅ ꯈꯣꯠꯇꯅ ꯇꯧꯔꯤꯕꯁꯦ ꯑꯩ ꯌꯥꯝ ꯅꯨꯡꯉꯥꯏꯖꯗꯦ꯫ ꯃꯁꯤ ꯃꯅꯤꯄꯨꯔ ꯁꯔꯀꯥꯔꯅ, ꯁꯔꯀꯥꯔ ꯄꯥꯏꯕꯤꯕ ꯑꯩꯈꯣꯏꯒꯤ ꯃꯟꯇ꯭ꯔꯤ ꯃꯟꯗꯣꯟꯁꯤꯡꯅ ꯃꯁꯤ ꯊꯣꯛꯇꯅꯕ ꯈꯔ ꯇꯧꯕꯤꯌꯨ꯫ ꯑꯅꯥ ꯑꯌꯦꯛ ꯌꯥꯎꯔꯒꯗꯤ ꯁꯨꯃꯥꯏꯅ ꯇꯧꯔꯤꯁꯦ ꯌꯥꯝꯅ ꯈꯨꯗꯣꯡ ꯊꯤꯅꯤꯡꯉꯥꯏ ꯃꯁꯛ ꯑꯣꯏ꯫ ꯃꯁꯤ ꯊꯣꯛꯇꯅꯕꯗꯤ ꯁꯔꯀꯥꯔꯅ ꯈꯔ ꯁꯤꯟꯕꯤꯌꯨ ꯍꯥꯏꯖꯅꯤꯡꯉꯤ ꯑꯩꯅ꯫ ꯂꯝꯕꯤꯗ ꯂꯨꯠ ꯇꯧꯔꯤꯕ, ꯗꯤꯃꯥꯟ ꯇꯧꯔꯤꯕ ꯀꯥꯡꯕꯨꯁꯨ ꯃꯗꯨ ꯇꯧꯕꯤꯒꯅꯨ꯫ ꯃꯔꯝꯗꯤ ꯃꯌꯥꯝꯅ ꯃꯁꯤꯗ ꯌꯥꯝꯅ ꯑꯋꯥꯕ ꯅꯪꯉꯤ꯫ ꯃꯁꯤ ꯊꯣꯛꯇꯅꯕ ꯇꯧꯕꯤꯌꯨ ꯍꯥꯏꯅ ꯑꯩ ꯍꯥꯏꯖꯅꯤꯡꯉꯤ꯫ ꯍꯤꯔꯝ ꯑꯁꯤꯒꯤ ꯃꯇꯥꯡꯗ ꯑꯣꯇꯣ ꯄꯦꯁꯦꯟꯖꯔ ꯗ꯭ꯔꯥꯏꯚꯔ ꯑꯃ ꯑꯣꯏꯅ ꯌꯨꯝ ꯄꯨꯔꯤꯕ ꯅꯝꯕꯣꯜ ꯎꯂꯧ ꯃꯌꯥꯏ ꯂꯩꯀꯥꯏꯗꯒꯤ ꯂꯣꯏꯇꯣꯡꯕꯝ ꯁꯅꯥꯖꯥꯎꯕꯅ SKTV ꯅ꯭ꯌꯨꯁꯗ ꯐꯣꯡꯗꯣꯔꯛꯈꯤꯕꯗ, ꯅꯣꯡꯃꯒꯤ ꯈꯨꯠꯁꯨꯃꯟ ꯇꯥꯟꯗꯨꯅ ꯌꯨꯝ ꯄꯨꯔꯤꯕ ꯃꯤꯑꯣꯏꯁꯤꯡꯒꯤ ꯑꯣꯏꯅꯗꯤ ꯑꯗꯨꯛꯀꯤ ꯃꯇꯤꯛ ꯑꯋꯥꯕ ꯑꯃ ꯑꯣꯏꯔꯤ꯫ ꯆꯍꯤ 2 ꯀꯣꯚꯤꯗꯅ ꯊꯕꯛ ꯁꯨꯕ ꯌꯥꯈꯤꯗꯕꯗꯒꯤ ꯑꯋꯥꯕ ꯃꯥꯌꯣꯛꯅꯕ ꯍꯦꯛ ꯂꯣꯏꯕꯒ ꯆꯍꯤ 1 ꯍꯦꯟꯅ ꯂꯣꯏꯁꯤꯟꯗꯅ ꯂꯩꯔꯤꯕ ꯏꯔꯥꯡ ꯑꯁꯤꯒꯤ ꯃꯔꯛꯇ ꯄꯦꯇ꯭ꯔꯣꯜ ꯑꯃꯗꯤ ꯗꯤꯖꯜ ꯐꯪꯗꯕ ꯍꯥꯏꯕ ꯑꯁꯤ ꯄꯦꯁꯦꯟꯖꯔ ꯄꯨꯕ ꯗ꯭ꯔꯥꯏꯚꯔꯁꯤꯡꯒꯤ ꯑꯣꯏꯅꯗꯤ ꯆꯈꯥꯎ ꯊꯗꯠꯄꯒ ꯆꯞ ꯃꯥꯟꯅꯩ꯫ ꯄꯝꯗ ꯄꯦꯇ꯭ꯔꯣꯜ ꯑꯃꯗꯤ ꯗꯤꯖꯜ ꯐꯪꯗꯕ ꯑꯁꯤꯅ ꯃꯔꯝ ꯑꯣꯏꯔꯒ ꯕ꯭ꯂꯦꯛꯇ ꯊꯥꯎ ꯃꯃꯜ ꯋꯥꯡꯅ ꯂꯩꯔꯒ ꯄꯦꯁꯦꯟꯖꯔ ꯄꯨꯔꯕꯁꯨ ꯚꯔꯥꯒꯤ ꯃꯃꯜ ꯍꯦꯟꯒꯠꯄ ꯌꯥꯗꯕꯅ ꯒꯥꯔꯤ ꯆꯦꯟꯕ ꯂꯦꯞꯄꯒꯤ ꯐꯤꯕꯝ ꯂꯥꯛꯂꯦ ꯍꯥꯏꯈꯤ꯫ ꯊꯥꯎ ꯐꯪꯗꯕꯒꯤ ꯑꯋꯥꯕꯁꯤꯗꯤ, ꯃꯁꯤꯗꯤ ꯌꯥꯝ ꯑꯋꯥꯕꯅꯤ꯫ ꯍꯥꯏꯕꯗꯤ ꯒꯥꯔꯤ ꯊꯧꯕ ꯃꯇꯝꯗ ꯊꯥꯎ ꯆꯤꯡꯉꯤꯕ ꯑꯥꯗꯤ ꯀꯥꯡꯕꯨꯒꯤꯅꯁꯨ ꯑꯗꯨꯝ ꯋꯥꯔꯝꯒꯅꯤ꯫ ꯑꯗꯣ ꯃꯁꯤ ꯌꯥꯔꯤꯈꯩꯗꯤ ꯊꯥꯎꯒꯤꯗꯤ ꯄꯦꯁꯦꯟꯖꯔ ꯆꯦꯜꯂꯤꯕ ꯀꯥꯡꯕꯨꯒꯤꯗꯤ, ꯑꯗꯒꯤ ꯔꯅꯥꯏ ꯆꯦꯟꯕ ꯑꯣꯏꯔꯁꯨ ꯑꯃ ꯑꯣꯏꯔꯁꯨ ꯃꯁꯤ ꯋꯥꯠꯍꯟꯗꯕꯅ ꯐꯩ ꯍꯥꯏꯕꯗꯤ ꯑꯩ ꯃꯁꯤ ꯑꯝꯇꯪ ꯄꯤꯖꯅꯤꯡꯉꯤ꯫ ꯊꯥꯎ ꯇꯥꯡꯈꯠꯂꯒ ꯑꯩꯈꯣꯏꯅ ꯍꯥꯟꯅ ꯄꯤꯔꯤꯕ ꯊꯥꯎꯁꯤꯗꯒꯤ ꯑꯩꯈꯣꯏꯅ ꯍꯦꯟꯒꯠꯅ ꯚꯔꯥꯁꯦ ꯂꯧꯒꯦꯗꯤ ꯌꯥꯔꯣꯏꯗꯧꯅꯤꯅ ꯑꯩꯈꯣꯏꯁꯨ ꯆꯦꯟꯕ ꯉꯝꯃꯣꯏꯗꯕ ꯐꯤꯕꯝ ꯂꯩꯕ ꯍꯥꯏꯇꯥꯔꯦ꯫ ꯑꯗꯨꯅ ꯃꯁꯤ ꯌꯥꯔꯒꯗꯤ ꯊꯥꯎꯁꯤ ꯊꯤꯡꯗꯕꯅ ꯐꯩ ꯍꯥꯏꯅ ꯈꯜꯂꯤ꯫